Indian Red Cross Society Manipur State Branchꯅ ꯁꯤꯟꯗꯨꯅ ꯉꯁꯤ ꯁꯖꯤꯋꯥ ꯖꯦꯜ ꯀꯝꯄ꯭ꯂꯦꯛꯁꯇ ꯃꯅꯤꯄꯨꯔ ꯂꯩꯉꯥꯛꯅ ꯅꯧꯅ ꯁꯪꯒꯥꯈ꯭ꯔꯕ ꯃꯇꯝ ꯈꯔꯒꯤ ꯂꯩꯅꯕ ꯄ꯭ꯔꯤꯐꯦꯕ꯭ꯔꯤꯀꯦꯇꯦꯗ ꯌꯨꯝꯁꯤꯡꯗ ꯂꯩꯔꯤꯕ ꯃꯤꯑꯣꯏꯁꯤꯡꯗ ꯃꯅꯤꯄꯨꯔꯒꯤ ꯒꯣꯚꯔꯅꯔ ꯑꯅꯨꯁꯨꯌꯥ ꯎꯏꯀꯦꯅ ꯌꯦꯡꯁꯤꯟꯕꯒ ꯂꯣꯏꯅꯅ ꯇꯉꯥꯏ ꯐꯗꯅ ꯆꯪꯕ ꯄꯣꯠꯂꯝꯁꯤꯡ ꯌꯦꯟꯊꯣꯛꯈ꯭ꯔꯦ꯫ ꯏꯝꯐꯥꯜ ꯏꯁ ꯗꯤꯁꯇ꯭ꯔꯤꯛꯀꯤ ꯁꯖꯤꯋꯥ ꯖꯦꯜ ꯀꯝꯄ꯭ꯂꯦꯛꯁꯇ ꯂꯩꯔꯤꯕ ꯄ꯭ꯔꯤꯐꯦꯕ꯭ꯔꯤꯀꯦꯇꯦꯗ ꯍꯥꯎꯁꯇ ꯂꯩꯔꯤꯕ ꯃꯤꯑꯣꯏ 200ꯔꯣꯝꯒꯤ ꯊꯛꯅꯕ ꯏꯁꯤꯡ ꯄꯤꯅꯕ ꯋꯥꯇꯔ ꯁꯄ꯭ꯂꯥꯏ ꯁꯤꯁꯇꯦꯝ ꯑꯃ ꯁꯪꯒꯥꯈꯤ꯫ ꯂꯣꯏꯅꯅ ꯇꯉꯥꯏ ꯐꯗꯕ ꯄꯣꯠꯂꯝ ꯀꯌꯥꯁꯨ ꯒꯣꯚꯔꯅꯔꯅ ꯌꯦꯟꯊꯣꯛꯈꯤ꯫ ꯊꯧꯔꯝ ꯑꯗꯨꯗ ꯏꯝꯐꯥꯜ ꯏꯁ ꯗꯤꯁꯇ꯭ꯔꯤꯛꯀꯤ ꯗꯤꯄꯨꯇꯤ ꯀꯃꯤꯁꯅꯔ ꯈꯨꯃꯟꯊꯦꯝ ꯗꯥꯏꯅꯥ ꯑꯃꯗꯤ ꯁꯦꯀ꯭ꯔꯦꯇꯔꯤ ꯇꯨ ꯒꯣꯚꯔꯅꯔ ꯕꯣꯕꯤ ꯋꯥꯏꯈꯣꯝꯁꯨ ꯁꯔꯨꯛ ꯌꯥꯈꯤ꯫ ꯈꯣꯡꯆꯠ ꯑꯗꯨꯒ ꯃꯔꯤ ꯂꯩꯅꯅ ꯃꯅꯤꯄꯨꯔꯒꯤ ꯒꯣꯚꯔꯅꯔ ꯑꯅꯨꯁꯨꯌꯥ ꯎꯏꯀꯦꯅ ꯍꯥꯏ, ꯃꯦꯗꯤꯌꯥꯅ ꯊꯣꯛꯂꯤꯕ ꯏꯔꯥꯡ ꯑꯁꯤꯒꯤ ꯃꯇꯥꯡꯗ ꯌꯥꯔꯤꯕ ꯃꯈꯩ ꯃꯤꯌꯥꯝꯗ ꯃꯃꯨꯠ ꯇꯥꯗ꯭ꯔꯤꯕ, ꯀꯥꯡꯂꯨꯞ ꯃꯁꯦꯜ ꯅꯨꯡꯁꯤꯅꯔꯣꯏꯗꯕ ꯄꯥꯎ ꯃꯤꯌꯥꯝꯗ ꯐꯣꯡꯕꯤꯒꯅꯨ꯫ ꯊꯧꯗꯣꯛ ꯑꯃꯒꯤ ꯃꯄꯨꯡ ꯐꯥꯅ ꯈꯪꯗ꯭ꯔꯤꯕ ꯑꯔꯥꯟꯕ ꯄꯥꯎ ꯄꯤꯕꯤꯒꯅꯨ꯫ ꯃꯗꯨꯅ ꯏꯔꯥꯡ ꯑꯁꯤꯕꯨ ꯂꯣꯏꯁꯤꯟꯅꯕ ꯍꯣꯠꯅꯕꯗ ꯑꯋꯥꯕ ꯑꯣꯏꯒꯅꯤ꯫ ꯃꯦꯗꯤꯌꯥꯅ ꯃꯤꯌꯥꯝꯒꯤ ꯈꯜꯂꯒ ꯊꯃꯣꯏ ꯁꯦꯡꯅ ꯊꯕꯛ ꯇꯧꯕꯤꯌꯨ ꯍꯥꯏꯈꯤ꯫ ꯒꯣꯚꯔꯅꯔꯅ ꯃꯈꯥ ꯇꯥꯔꯗꯨꯅ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯗꯨꯅ ꯂꯥꯟꯖꯤꯟꯅꯗꯨꯅ ꯂꯩꯔꯤꯕ ꯃꯤꯑꯣꯏꯁꯤꯡ ꯇꯪꯗꯨ ꯂꯩꯇꯥꯕ ꯄꯨꯟꯁꯤꯗ ꯍꯟꯖꯤꯜꯂꯛꯇ꯭ꯔꯤꯕ ꯐꯥꯎꯕꯗꯤ ꯃꯅꯤꯄꯨꯔ ꯂꯩꯉꯥꯛꯀꯤ ꯃꯥꯏꯀꯩꯗꯒꯤ ꯂꯩꯅꯕ ꯌꯨꯝ, ꯃꯈꯣꯏꯒꯤ ꯇꯉꯥꯏ ꯐꯗꯕ ꯄꯣꯠꯂꯝꯁꯤꯡ ꯐꯪꯍꯟꯒꯅꯤ꯫ ꯄꯤꯛꯂꯤꯕ ꯑꯉꯥꯡꯁꯤꯡꯁꯨ ꯂꯦꯝꯅ ꯃꯍꯩ ꯃꯁꯤꯡ ꯇꯝꯍꯟꯅꯕ ꯍꯣꯠꯅꯔꯤ꯫ ꯃꯤꯑꯣꯏ ꯈꯨꯗꯤꯡꯃꯛ ꯑꯐꯕ ꯊꯛꯅꯕ ꯏꯁꯤꯡ ꯃꯔꯥꯡ ꯀꯥꯏꯅ ꯐꯪꯍꯟꯒꯅꯤ ꯑꯃꯗꯤ ꯑꯅꯥ ꯑꯌꯦꯛ ꯌꯥꯎꯔꯛꯄꯗ ꯂꯩꯉꯥꯛꯅ ꯂꯦꯝꯅ ꯂꯥꯌꯦꯡ ꯆꯠꯊꯒꯅꯤ ꯍꯥꯏꯅꯁꯨ ꯐꯣꯡꯗꯣꯛꯈꯤ꯫ मुझे ये देखकर बहुत ही अच्छा लग रहा है। मैंने जब कैंपों में जब लोग रह रहे थे, तो उस समय हमारे जो अधिकारी हैं, चीफ सेक्रेटरी, चीफ मिनिस्टर, उन तमाम सारे लोगों से भी कहा था कि इतनी बड़ी संख्या में लोग कैंपों में कितने समय तक एक साथ रह पाएंगे। और निश्चित रूप से जिस तरह का माहौल था, पूरा परिवार जहाँ जहाँ भी करीब 350 पूरे प्रदेश में कैंप लगे हैं और बहुत बड़ी संख्या में मैं आई थी पिछले समय कॉलेज में भी निरीक्षण करने, मुझे देखकर भी थोड़ा सा लगा है कि इस तरह की स्थिति में काफी समय तक रहना बहुत मुश्किल होगा फैमिली के साथ। फिर उस परिस्थिति में भी मैंने ये कहा था कि हमको टेम्परेरी इस तरह का कुछ इन लोगों को आवास बनाकर हाउस कुछ देना पड़ेगा, ताकि लोग फैमिली के साथ कुछ समय के लिए वो लोग शांति के साथ रह सकेंगे, क्योंकि इस समय का जो माहौल, मौसम और जहाँ से भी वो लोग आए हैं, वहाँ से रिसेटलमेंट करना अभी थोड़ा समय लगेगा, वो भी होगा। आप ये ना सोचें कि ये शायद आपका परमानेंट होगा। परमानेंट नहीं, ये टेम्परेरी। और ये तमाम हमारे मणिपुर में एक पीस का माहौल बन जाएगा और शांति आ जाएगी और ये तमाम सारी स्थिति पूर्व की तरह अगर हो जाएगी, तब जहाँ से जो भी व्यक्ति जिस गांव से भी आया है, वहाँ सरकार के द्वारा उनको नए मकान, पक्के मकान बनाकर सरकार के द्वारा दिया जाएगा।